ꯍꯦꯟꯖꯤꯟꯅ ꯁꯣꯜꯂꯤ꯫ ꯍꯟꯗꯛ ꯃꯔꯛ ꯌꯥꯝꯕꯨꯡꯒꯤ ꯃꯑꯣꯡꯁꯤꯕꯨ ꯀꯩꯅꯣ? ꯑꯩ ꯏꯁꯥꯅ ꯏꯁꯥꯁꯦ ꯚꯥꯞ ꯇꯥꯖꯗ꯭ꯔꯦ ꯇꯧꯔꯤꯁꯦ꯫" ꯂꯤꯟꯊꯣꯏꯁꯨ ꯊꯣꯏꯕꯤꯗ ꯅꯣꯛꯐꯦꯠ ꯇꯧꯅ ꯍꯥꯏꯔꯛꯄꯅꯤ꯫ "ꯊꯣꯏꯕꯤ, ꯌꯥꯝꯕꯨꯡ ꯄꯣꯏꯔꯩꯁꯦ ꯀꯩꯗꯧꯔꯤꯅꯣꯕ? ꯑꯩꯈꯣꯏ ꯗꯥ ꯇꯥꯏꯕꯪ ꯐꯥꯎꯕ ꯑꯁꯨꯃꯥꯏꯅ ꯇꯧꯗꯦ ꯍꯥꯏꯕ꯫" "ꯌꯥꯔꯦꯍꯦ ꯅꯪꯁꯨ꯫" ꯊꯣꯏꯕꯤ ꯃꯄꯥꯟ ꯊꯣꯡꯗ ꯄꯥꯝꯖꯗꯕ ꯁꯥꯔꯤꯕꯅꯤ ꯂꯤꯟꯊꯣꯏꯒꯤ ꯃꯃꯥꯡꯗ꯫ ꯑꯗꯨꯕꯨ ꯅꯨꯄꯤꯒꯤ ꯃꯄꯣꯛꯇ ꯄꯣꯛꯂꯨꯕꯅ ꯃꯍꯥꯛꯄꯨ ꯃꯇꯝ ꯄꯨꯝꯕꯗ ꯑꯁꯣꯏ ꯑꯉꯥꯝ ꯌꯥꯎꯗꯅ ꯁꯦꯟꯅꯕꯤꯕꯗꯨ ꯃꯍꯥꯛꯁꯨ ꯄꯥꯝꯖꯔꯤꯕꯅꯤ꯫ ꯑꯁꯣꯝꯗꯁꯨ ꯖꯣꯟ ꯄꯨꯖꯥꯗ ꯀꯣꯜ ꯇꯧꯔꯛꯂꯤ꯫ "ꯄꯨꯖꯥ, ꯅꯪ ꯀꯥꯏ ꯂꯩꯒꯦ?" "ꯂꯝꯕꯤꯗ ꯍꯜꯂꯤꯌꯦ꯫" "ꯑꯗꯣ ꯅꯪ ꯊꯣꯏꯕꯤꯗ ꯍꯥꯏꯕꯤꯌꯣ ꯍꯥꯏꯕꯗꯣ?" "ꯖꯣꯟ, ꯅꯪꯒꯤ ꯋꯥꯈꯜꯗꯣ ꯊꯥꯗꯣꯛꯍꯧꯕꯅ ꯐꯅꯤꯌꯦ꯫" "ꯄꯨꯖꯥ, ꯀꯩꯅꯣ ꯅꯪ ꯍꯥꯏꯗꯨꯕꯣ? ꯃꯥꯒꯤ ꯈꯪꯅꯕꯒ ꯂꯩꯕ꯭ꯔꯣ?" "ꯂꯩꯇꯤꯌꯦ꯫ ꯑꯗꯨ ꯑꯣꯏꯔꯁꯨ ꯃꯥ ꯅꯨꯡꯁꯤ ꯅꯨꯡꯉꯣꯜꯗ ꯆꯪꯕ ꯄꯥꯝꯗꯦ ꯍꯥꯏꯔꯛꯑꯦ꯫" ꯖꯣꯟ ꯊꯣꯏꯕꯤꯒꯤ ꯅꯨꯄꯥ ꯂꯩꯇꯦ ꯍꯥꯏꯕꯗꯨꯅꯔꯥ ꯍꯔꯥꯎꯖꯔꯦ꯫ "ꯑꯗꯨ ꯑꯣꯏꯗꯤ ꯀꯩꯝ ꯈꯜꯂꯨꯔꯅꯨ, ꯅꯨꯡ ꯐꯥꯎꯕ ꯇꯛꯑꯗꯤ ꯇꯨꯝꯃꯦ ꯑꯗꯨꯅꯦ꯫ ꯑꯩ ꯌꯥꯎꯍꯟꯕꯤꯔꯛꯑꯅꯨꯀꯣ꯫ ꯑꯗꯨꯃꯥꯏꯅꯒꯗꯤ ꯇꯧꯔꯛꯀꯅꯨꯍꯦ ꯇꯤꯟꯅꯔꯒ꯫ ꯑꯗꯣ ꯑꯩ ꯌꯨꯝ ꯌꯧꯔꯒ ꯈꯟꯅꯔꯁꯦ, ꯂꯝꯕꯤꯗ ꯂꯩꯔꯤꯑꯕ꯫" ꯑꯁꯤ ꯍꯥꯏꯅ ꯄꯨꯖꯥꯗꯣ ꯐꯣꯟꯗꯣ ꯐꯠ ꯂꯥꯎꯅ ꯀꯛꯊꯠꯂꯦ꯫ ꯑꯗꯨꯒ ꯁꯣꯟꯖꯩ ꯃꯃꯥꯏ ꯑꯁꯦ ꯌꯥꯝ ꯊꯥꯔꯛꯄꯅꯦꯕ, ꯁꯛꯇꯥꯗꯨ ꯈꯔ ꯐꯖꯔꯗꯤ ꯐꯩ꯫ ꯁꯣꯝꯗꯁꯨ ꯊꯣꯏꯕꯤ ꯑꯃꯗꯤ ꯂꯤꯟꯊꯣꯏ ꯄꯨꯂꯞ ꯊꯣꯏꯕꯤꯍꯣꯏꯒꯤ ꯊꯣꯡꯒꯥꯜ ꯌꯧꯔꯗꯨꯅ ꯊꯣꯏꯕꯤꯗꯨ ꯑꯣꯇꯣꯗꯒꯤ ꯀꯨꯝꯊꯗꯨꯅ, "ꯊꯣꯏꯕꯤ, ꯅꯣꯏ ꯑꯃꯁꯦ ꯇꯨꯡꯗ ꯏꯟꯅ ꯂꯩꯔꯦ ꯍꯥꯏꯕ꯫" "ꯇꯥꯅꯤꯡꯗꯦꯀꯣ, ꯑꯣꯇꯣ ꯚꯔꯥꯁꯦ ꯑꯝꯇ ꯄꯤꯈꯤꯒꯦ꯫" "ꯌꯥꯔꯦꯍꯦ, ꯑꯩ ꯄꯤꯔꯒꯦ, ꯉꯁꯥꯏꯁꯨ ꯅꯪꯅ ꯄꯤꯔꯤꯗꯨꯗꯤ꯫" ꯑꯁꯤ ꯍꯥꯏꯅ ꯂꯤꯟꯊꯣꯏ ꯑꯣꯇꯣ ꯚꯔꯥꯗꯨ ꯄꯤꯈ꯭ꯔꯦ꯫ "ꯑꯩꯗꯤꯅꯦ ꯌꯥꯝꯕꯨꯡꯁꯦ ꯌꯥꯝ ꯇꯟꯁꯤꯜꯂꯛꯇꯣꯔꯦ꯫ ꯅꯨꯡꯁꯤꯗ꯭ꯔꯣ ꯑꯁꯦ? ꯃꯤ ꯅꯪ ꯅꯨꯡꯁꯤꯗꯅ ꯇꯧꯖꯔꯤꯅꯦ꯫" "ꯌꯥꯔꯦ ꯏꯕꯦꯝꯃ, ꯀꯥꯏꯗꯩ ꯅꯨꯡꯁꯤꯕꯅꯣ? ꯕꯤꯠꯀ ꯌꯥꯎꯗꯦꯀꯣ꯫" "ꯃꯄꯥꯜ ꯊꯣꯡꯗꯅ ꯁꯛꯇꯝ ꯑꯃ, ꯃꯅꯨꯡꯗꯅ ꯍꯔꯥꯎꯕꯅ ꯂꯣꯏꯔꯝꯗꯣꯔꯕꯅꯤ ꯅꯪ ꯇꯧꯔꯤꯁꯦ꯫ ꯌꯥꯔꯦ ꯅꯨꯄꯥ ꯆꯣꯞꯄꯤ꯫" "ꯑꯩꯈꯣꯏ ꯑꯃꯗꯒꯤ ꯍꯦꯟꯖꯗ꯭ꯔꯕꯗꯣ?" "ꯌꯥꯔꯦ, ꯑꯩ ꯆꯪꯖꯔꯒꯦ, ꯄꯨꯡꯁꯦ 4 ꯇꯥꯔꯦ꯫ ꯑꯉꯥꯡ ꯃꯌꯥꯝꯁꯨ ꯉꯥꯏꯔꯒ ꯂꯩꯔꯝꯃꯅꯤ꯫" "ꯍꯣꯏ, ꯍꯣꯏ꯫ ꯑꯗꯣ ꯌꯥꯝꯕꯨꯡ ꯄꯣꯏꯔꯩ ꯑꯁꯦ ꯃꯃꯥꯏ ꯂꯩꯈ꯭ꯔꯦꯃꯤ ꯅꯪꯕꯣ꯫" ꯊꯣꯏꯕꯤ ꯎꯗꯤ ꯎꯔꯤꯕꯅꯤ, ꯑꯗꯨꯕꯨ ꯌꯦꯡꯁꯤꯟꯅꯗꯕ ꯁꯥꯗꯨꯅ, "ꯀꯩꯅꯣ, ꯃꯥꯅ ꯍꯟꯈ꯭ꯔꯒ ꯅꯪꯅ ꯌꯦꯡꯉꯤꯗꯨꯕꯣ?" "ꯑꯗꯩꯗꯤꯅꯦ, ꯁꯦꯠ ꯁꯦꯠ ꯇꯧꯔꯛꯑꯅꯤ꯫ ꯆꯪꯖꯔꯣ ꯅꯪꯁꯨ, ꯑꯩꯁꯨ ꯆꯠꯂꯒꯦꯀꯣ꯫" ꯍꯣꯏ, ꯑꯗꯨꯗꯤ ꯑꯩ ꯆꯪꯉꯦ꯫" ꯑꯁꯤ ꯍꯥꯏꯅ ꯊꯣꯏꯕꯤ ꯌꯨꯝꯗ ꯆꯪꯂꯛꯂꯦ꯫ ꯁꯣꯝꯗ ꯁꯨꯃꯟꯗ ꯌꯨꯝꯗꯨꯗ ꯏꯁꯧ ꯂꯥꯡꯂꯤ꯫ "ꯏꯃꯥ, ꯑꯩꯈꯣꯏ ꯑꯃꯨꯛ ꯄꯣꯏꯔꯩꯁꯦ ꯄꯨꯡ 3:30ꯗ ꯀꯣꯂꯦꯖ ꯁꯨꯇꯤ ꯊꯥꯏ ꯍꯥꯏꯗꯥꯏꯅꯦ? ꯑꯗꯨꯒ ꯄꯨꯡꯁꯦ 4 ꯇꯥꯔꯦ, 4 ꯍꯦꯟꯖꯤꯜꯂꯛꯑꯁꯤꯐꯥꯎ ꯂꯥꯛꯇꯦꯕ꯫" ꯁꯅꯥꯍꯜꯅ, "ꯀꯔꯤꯅꯣ ꯏꯕꯦꯝꯃ, ꯅꯪꯅ ꯅꯃꯥꯗꯨꯗ ꯏꯁꯧ ꯑꯗꯨ ꯌꯥꯝ ꯂꯥꯡꯉꯤꯗꯨꯕꯣ? ꯕꯕꯥ, ꯑꯝꯇ ꯌꯦꯡꯉꯣꯕ ꯄꯨꯡꯗꯣ, ꯈꯣꯏꯗꯧꯁꯦ ꯁꯥꯎꯒꯠꯂꯛꯑꯦ ꯍꯥꯏꯕ꯫ ꯂꯥꯛꯆꯁꯅꯤ, ꯀꯩꯗꯧꯔꯒꯦ?" ꯇꯣꯝꯕꯤꯅ, "ꯂꯥꯛꯆꯔꯅꯤꯅꯦ ꯅꯪꯕꯣ, ꯉꯥꯏ ꯉꯝꯗꯦꯗ꯫ ꯂꯝꯕꯤꯗ ꯂꯩꯔꯝꯃꯅꯤꯅꯦ꯫ ꯌꯥꯝꯕꯨꯡ ꯄꯣꯏꯔꯩꯁꯦ ꯅꯨꯡꯉꯥꯏꯅꯤꯕ ꯉꯁꯤ꯫ ꯑꯩꯅꯅꯦ ꯂꯩꯍꯟꯕꯗꯣ ꯌꯦꯡꯉꯨ ꯉꯁꯤ ꯃꯥ ꯍꯥꯏꯁꯤꯅꯦ꯫" "ꯑꯃꯨꯛ ꯇꯧꯗꯣꯔꯕ꯭ꯔꯣ? ꯅꯃꯥꯏꯗꯨꯕꯨ ꯏꯀꯥꯏꯗꯕ꯭ꯔꯣ ꯅꯪꯕꯣ?" "ꯏꯃꯥ, ꯇꯥꯅꯤꯡꯗꯦꯗ꯫ ꯌꯥꯝꯕꯨꯡ ꯄꯣꯏꯔꯩꯗ ꯍꯥꯏꯗꯅ ꯃꯤꯇꯣꯞꯇ ꯍꯥꯏꯔꯨꯒꯗ꯭ꯔꯣ ꯑꯩꯕꯣ?" "ꯍꯣꯏꯁꯦ, ꯍꯣꯏꯁꯦ꯫ ꯅꯪꯒꯤ ꯄꯣꯠ ꯆꯩꯗꯨꯕꯨ ꯂꯣꯏ ꯁꯨꯔꯕꯣ?" "ꯁꯨꯔꯦ ꯄꯥꯕꯨꯡ꯫" "ꯏꯆꯥꯒꯤ ꯍꯧꯅꯕꯤꯗꯨꯗꯤ ꯇꯧꯔꯨꯅꯨꯀꯣ꯫ ꯏꯃꯥ, ꯅꯪ ꯁꯤꯗꯤꯕ꯫" ꯄꯣꯏꯔꯩꯁꯨ ꯃꯍꯥꯛꯀꯤ ꯕꯨꯂꯦꯠꯇꯨ ꯊꯧꯖꯤꯜꯂꯛꯏ꯫ "ꯅꯣꯏ ꯌꯥꯝꯕꯨꯡ ꯄꯣꯏꯔꯩ ꯂꯥꯛꯑ ꯃꯥꯜꯂꯦꯅꯦ, ꯕꯨꯂꯦꯠ ꯃꯈꯣꯜ ꯑꯁꯦ ꯃꯥꯒꯤꯅꯦ꯫ ꯑꯩ ꯇꯧꯒꯦꯀꯣ ꯃꯁꯦ꯫" ꯃꯟꯗꯥ ꯏꯃꯨꯡꯗꯒꯤ ꯒ꯭ꯔꯣꯡ ꯒ꯭ꯔꯣꯡ ꯆꯦꯟꯊꯣꯔꯛꯏ꯫ "ꯑꯣꯏ, ꯇꯨꯅꯤꯅꯦ ꯅꯪꯕꯣ꯫ ꯉꯁꯥꯏꯗꯩ ꯀꯩꯗꯧ ꯂꯩꯒꯦꯕ? ꯌꯥꯗ ꯇꯧꯔꯤꯅꯦ꯫" "ꯑꯩꯗꯤ ꯊꯦꯡꯅ ꯂꯥꯛꯄꯒꯤꯅꯦ, ꯍꯣꯔꯦꯟ ꯑꯍꯥꯎꯕ ꯄꯤꯖꯒꯗꯝꯅꯦ꯫" "ꯍꯧꯔꯦꯗꯣ꯫" ꯇꯣꯝꯕꯤꯁꯨ ꯏꯃꯨꯡꯗꯒꯤ ꯊꯣꯔꯛꯇꯨꯅ, "ꯄꯣꯏꯔꯩ, ꯅꯣꯏ ꯅꯆꯟ ꯑꯁꯦ ꯉꯥꯡꯅꯤ ꯉꯥꯡꯉꯣꯏ ꯈꯪꯗꯕꯅꯦ, ꯀꯩꯁꯨ ꯂꯥꯟꯅ ꯂꯧꯔꯨꯅꯨꯀꯣ꯫ ꯅꯦꯅꯦ, ꯀꯩꯝ ꯈꯜꯂꯨꯅꯨ, ꯑꯉꯥꯡ ꯑꯣꯏ ꯇꯧꯔꯤꯅꯦ꯫" "ꯑꯩꯈꯣꯏ ꯑꯉꯥꯡ ꯑꯣꯏꯖꯗ꯭ꯔꯦꯀꯣ꯫ ꯌꯨꯝꯗꯅ ꯆꯣꯉꯥ ꯊꯤꯖꯥꯕꯤ ꯃꯥꯅ ꯑꯣꯏꯔꯤꯁꯦ꯫ ꯃꯄꯥꯟ ꯊꯣꯛꯑꯒꯅꯅꯦ ꯑꯔꯦꯝꯕꯤ, ꯀꯅꯥꯝ ꯂꯝꯕꯥ ꯄꯥꯅꯕꯒ ꯂꯩꯇꯦ ꯃꯥ ꯂꯦꯝꯖꯤꯟꯅꯕꯁꯤꯗ꯫ ꯇꯥꯅꯤꯡꯗꯦꯀꯣ꯫ ꯂꯥꯛꯑꯣ, ꯆꯠꯂꯁꯦ꯫" ꯁꯅꯥꯍꯜ ꯏꯃꯨꯡꯗꯒꯤ ꯕꯦꯒ ꯑꯅꯤ ꯄꯨꯊꯣꯔꯛꯏ꯫ ꯄꯣꯏꯔꯩ ꯕꯦꯒ ꯑꯅꯤꯗꯨ ꯎꯕꯗ, "ꯃꯥꯃ, ꯀꯩꯅꯣ, ꯅꯝꯕꯣ ꯊꯥꯕꯣ?" ꯁꯅꯥꯍꯜꯗꯨ ꯅꯣꯛꯇꯨꯅ, "ꯅꯆꯟꯅꯨꯄꯤꯒꯤꯅꯤꯅꯦ꯫" "ꯂꯣꯏꯔꯦꯗꯅ, ꯌꯨꯝꯒ ꯊꯥꯗꯣꯛꯑꯝꯗꯥꯏ ꯍꯣꯟꯕ ꯄꯣꯠ ꯌꯥꯝ ꯃꯥꯜꯂꯦ꯫ ꯁꯤ ꯐꯥꯎ ꯌꯥꯝꯗ꯭ꯔꯕꯅꯤ ꯀꯩꯁꯨ꯫ ꯂꯥꯛꯑꯣ, ꯂꯥꯛꯑꯣ, ꯊꯦꯡꯉꯦ, ꯆꯠꯂꯁꯤ꯫" ꯃꯟꯗꯥ ꯃꯃꯥꯅ ꯃꯅꯝ ꯅꯝꯕꯤꯔꯗꯨꯅ ꯊꯥꯗꯣꯔꯛꯂꯦ꯫ ꯄꯣꯏꯔꯩ ꯑꯃꯗꯤ ꯃꯟꯗꯥꯁꯨ ꯄꯣꯏꯔꯩꯍꯣꯏꯗ ꯂꯥꯛꯂꯦ꯫ ꯁꯣꯝꯗꯁꯨ ꯇꯥꯏꯕꯪ ꯑꯣꯐꯤꯁꯀꯤ ꯃꯇꯝ ꯂꯣꯏꯔꯗꯨꯅ ꯂꯤꯟꯊꯣꯏꯗ ꯀꯣꯜ ꯇꯧꯔꯛꯄꯅꯤ꯫ ꯗꯥ ꯇꯥꯏꯕ, ꯀꯩꯗꯧꯔꯒꯦ? ꯑꯣꯐꯤꯁꯇꯨ ꯁꯨꯇꯤ ꯊꯥꯔꯦ, ꯑꯗꯨꯏ ꯍꯜꯂꯛꯄꯗ ꯐꯠ ꯊꯦꯡꯅꯁꯤꯔꯣ? ꯉꯔꯥꯡꯗꯁꯨ ꯊꯦꯡꯅꯗ ꯉꯥꯏꯔꯤ, ꯉꯝꯃꯔꯣꯏ, ꯉꯝꯃꯔꯣꯏ꯫ ꯉꯔꯥꯡ ꯎꯅꯔꯗꯤ ꯎꯅꯕ ꯌꯥꯗꯦ ꯍꯥꯏꯕ꯭ꯔꯣ? ꯗꯥ ꯇꯥꯏꯕ, ꯑꯝꯇ ꯁꯣꯅꯣ ꯊꯨꯡꯉꯛꯀꯅꯨꯀꯣ꯫ ꯀꯩꯗꯧꯔꯒꯦ ꯑꯩꯕꯣ? ꯅꯨꯡꯁꯤꯕꯒꯤ ꯃꯒꯨꯟꯁꯦ ꯊꯝꯁꯦꯕ꯫ ꯇꯣꯏꯅ ꯎꯅꯔꯒ ꯃꯒꯨꯟ ꯃꯥꯡꯂꯛꯀꯅꯤꯕ꯫ ꯂꯤꯟꯊꯣꯏ, ꯑꯗꯨꯕꯨ ꯅꯪꯁꯨ ꯈꯨꯝꯃꯨꯅꯦ꯫ ꯑꯩꯅ ꯅꯪꯕꯨ ꯇꯣꯏꯅ ꯎꯅꯤꯡꯉꯤꯕ, ꯇꯣꯏꯅ ꯋꯥꯔꯤ ꯁꯥꯟꯅꯅꯤꯡꯕꯒꯤ ꯃꯔꯝꯁꯦ ꯅꯨꯡꯁꯤꯕꯒꯤ ꯃꯒꯨꯟ ꯌꯥꯎꯍꯟꯗꯦ꯫ ꯅꯠꯇ꯭ꯔꯒ ꯂꯩꯍꯜꯂꯣꯏ ꯍꯥꯏꯗꯣꯔꯤꯕ꯭ꯔꯥ? ꯗꯥ ꯇꯥꯏꯕ, ꯅꯨꯄꯥꯒꯤ ꯇꯥꯠꯅꯦ ꯃꯗꯣ, ꯍꯧꯔꯛꯄꯒꯤ ꯇꯥꯠ꯫ ꯍꯧꯗꯣꯡꯅꯒ ꯉꯥ ꯆꯥꯕꯗ ꯇꯧꯕ ꯇꯥꯠꯀꯨꯝꯕꯅꯦꯕ꯫ ꯂꯤꯟꯊꯣꯏ, ꯅꯪꯅ ꯍꯥꯏꯅꯤꯡꯉꯤꯕꯗꯣ ꯀꯔꯤꯅꯣ? ꯑꯩꯁꯦ ꯍꯧꯗꯣꯡ ꯑꯃꯒꯨꯝ ꯏꯀꯥꯏꯕ ꯈꯪꯗꯕꯅꯦ ꯍꯥꯏꯅ ꯈꯜꯂꯤꯕ꯭ꯔꯥ? ꯇꯥꯏꯕꯪꯗꯨ ꯊꯋꯥꯏ ꯅꯨꯡꯉꯥꯏꯖꯗ꯭ꯔꯤꯕꯅꯤ꯫ ꯗꯥ ꯇꯥꯏꯕꯪ, ꯑꯩ ꯃꯗꯨꯃꯛꯇꯤ ꯍꯥꯏꯗꯦ꯫ ꯑꯗꯨꯕꯨ ꯗꯥ ꯇꯥꯏꯕꯪꯅ ꯅꯨꯡꯁꯤꯕꯕꯨ ꯌꯥꯝꯅ ꯂꯥꯏꯅ ꯁꯥꯟꯅꯄꯣꯠ ꯑꯃꯒꯨꯝ ꯈꯟꯕꯗꯣ ꯇꯧꯍꯟꯅꯤꯡꯗꯦ꯫ ꯊꯣꯏ, ꯅꯪ ꯉꯁꯤ ꯇꯧꯔꯤꯁꯦ ꯀꯩꯅꯣ? ꯗꯥ ꯇꯥꯏꯕꯪ, ꯐꯔꯦꯁꯦ, ꯑꯩꯁꯨ ꯉꯁꯤꯗꯤ ꯊꯝꯂꯒꯦ꯫ ꯀꯣꯟꯅ ꯑꯃꯨꯛ ꯐꯥꯎꯔꯛꯑꯒꯦ꯫ ꯂꯤꯟꯊꯣꯏ ꯐꯣꯟꯗꯨ ꯐꯠ ꯀꯛꯊꯠꯂꯤ, ꯑꯗꯨꯒ ꯃꯆꯤꯟꯗ ꯁꯣꯜꯂꯤ, "ꯎꯅꯁꯦ, ꯎꯅꯁꯦꯅ ꯄꯪꯌꯥ ꯌꯥꯕꯗꯧꯅꯕ꯫ ꯁꯣꯝꯗꯅ ꯑꯩꯈꯣꯏ ꯏꯃꯥꯅ ꯏꯁꯧ ꯂꯥꯡꯕꯅ ꯂꯥꯡꯕꯅ꯫" ꯇꯥꯏꯕꯪꯁꯨ ꯋꯥꯈꯜ ꯅꯨꯡꯉꯥꯏꯖꯗ꯭ꯔꯤꯕꯅꯤ ꯂꯤꯟꯊꯣꯏꯒꯤ ꯃꯑꯣꯡ ꯋꯥꯍꯩꯁꯤꯡ ꯑꯗꯨꯗ꯫ ꯀꯣꯔꯧꯁꯨ ꯃꯆꯦꯒꯤ ꯃꯅꯥꯛꯇ ꯊꯣꯛꯂꯛꯄꯅꯤ꯫ "ꯕꯨꯡꯉꯣ, ꯀꯩꯗꯧꯔꯦ?" "ꯆꯦ, ꯂꯨꯄꯥ 20 ꯈꯛꯇ ꯄꯤꯌꯣ꯫" "ꯀꯩꯗꯧꯔꯒꯦ, ꯕꯨꯡꯉꯣ?" "ꯆꯦ, ꯂꯨꯄꯥ 19ꯒꯤ ꯅꯦꯠ ꯄꯦꯛꯇꯣ ꯑꯝꯇ ꯀꯥꯞꯀꯦ ꯇꯧꯕꯅꯦ꯫" "ꯑꯦ, ꯀꯩꯅꯣ? ꯅꯪꯗꯤ ꯀꯩꯗꯧꯗꯣꯏꯕ?" "ꯆꯦ, ꯌꯥꯝ ꯍꯪꯉꯦꯍꯦ꯫" "ꯕꯨꯡꯉꯣ, ꯃꯔꯝ ꯆꯥꯗꯅ ꯄꯩꯁꯥ ꯄꯤꯕ ꯌꯥꯗꯤꯌꯦ꯫" "ꯆꯦ, ꯉꯁꯥꯏ ꯅꯣꯠꯁ ꯊꯥꯔꯛꯄꯅꯦ꯫ ꯗꯥꯎꯟꯂꯣꯗ ꯇꯧꯕꯗꯣ ꯂꯣꯏꯍꯧꯗ꯭ꯔꯦ, ꯁꯤꯟꯗꯣꯛꯇꯣꯏꯅꯦꯕ꯫" "ꯐꯔꯦ, ꯐꯔꯦ, ꯆꯤꯆꯦꯒꯤ ꯕꯦꯒꯇꯒꯤ ꯂꯧꯊꯣꯛꯎꯔꯣ꯫" "ꯍꯣꯏ, ꯆꯦ꯫" ꯀꯣꯔꯧ ꯍꯔꯥꯎ ꯍꯔꯥꯎ ꯆꯦꯟꯁꯤꯜꯂꯛꯇꯨꯅ ꯃꯆꯦꯒꯤ ꯕꯦꯒꯇꯨꯗꯒꯤ ꯄꯔꯁꯇꯨ ꯂꯧꯊꯣꯛꯇꯨꯅ ꯄꯩꯁꯥ ꯂꯧꯒꯦ ꯇꯧꯕꯅꯤ꯫ ꯑꯗꯨꯕꯨ ꯀꯣꯜꯗꯣ ꯍꯦꯛ ꯂꯥꯛꯏ꯫ ꯀꯣꯔꯧ ꯀꯅꯥꯅꯣ ꯌꯦꯡꯕꯅꯤ꯫ ꯌꯥꯝꯕꯨꯡ ꯄꯣꯏꯔꯩ ꯍꯥꯏꯅ ꯊꯥꯕꯗꯨꯗ ꯐꯠ ꯄꯥꯏꯈꯠꯂꯤ꯫ "ꯏꯕꯥꯏ!" ꯄꯣꯏꯔꯩ ꯅꯣꯛꯐꯦꯠ ꯇꯧꯅ, "ꯑꯦꯍꯦ, ꯀꯣꯔꯧ!" "ꯌꯥꯝꯕꯨꯡ ꯄꯣꯏꯔꯩ, ꯀꯩꯗꯧꯔꯒꯦ?" "ꯀꯩꯝ ꯇꯧꯗꯦꯗ, ꯅꯪꯕꯨ ꯀꯩꯗꯧꯔꯤꯒꯦ?" "ꯅꯦꯠ ꯄꯦꯛ ꯀꯥꯞꯄꯨꯒꯦ ꯇꯧꯕꯅꯦ꯫" "ꯑꯩ ꯀꯥꯞꯄꯤꯔꯛꯑꯒꯦ, ꯅꯪꯒꯤꯗꯣ ꯊꯣꯛꯎꯔꯅꯨ, ꯊꯦꯡꯉꯦ꯫" "ꯌꯥꯔꯅꯤꯗ꯫" "ꯀꯔꯝꯕ ꯅꯝꯕꯔꯗꯅꯣ?" "ꯕꯕꯥꯒꯤ ꯅꯝꯕꯔꯅꯦ꯫" ꯄꯣꯏꯔꯩ ꯀꯣꯔꯧꯗꯒꯤ ꯅꯝꯕꯔꯗꯣ ꯍꯪꯂꯛꯇꯨꯅ ꯗꯥꯇꯥ ꯕꯨꯁꯇꯔꯗꯣ ꯀꯥꯞꯄꯤꯔꯝꯃꯤ꯫ "ꯀꯥꯞꯈ꯭ꯔꯕꯅꯤ ꯀꯣꯔꯧ꯫" "Thank you ꯏꯕꯥꯏ꯫" ꯑꯗꯣ ꯏꯕꯥꯏ ꯀꯧꯕꯒꯤ ꯀꯩ ꯄꯤꯖꯧꯕ? ꯌꯥꯔꯅꯤꯗ꯫ ꯑꯗꯣ ꯑꯩꯗꯤ 19 ꯈꯛꯀꯤ ꯀꯥꯞꯀꯦ ꯇꯧꯕꯅꯦ, ꯑꯗꯨꯒ ꯌꯥꯝꯕꯨꯡꯗꯤ 65ꯀꯤ ꯀꯥꯞꯁꯤꯜꯂꯦ꯫ ꯍꯣꯏꯁꯦ, ꯍꯣꯏꯁꯦ꯫ ꯐꯣꯟꯗꯣ ꯌꯥꯝ ꯄꯥꯏꯗꯅ ꯂꯩꯅꯨꯀꯣ, ꯂꯥꯏꯔꯤꯛ ꯄꯥꯎꯕ꯫ ꯍꯣꯏ ꯏꯕꯥꯏ꯫ ꯅꯣꯏ ꯆꯦꯗꯤ? ꯌꯥꯝꯕꯨꯡ, ꯄꯥꯏꯍꯜꯂꯛꯀꯦ꯫ ꯍꯣꯏ, ꯍꯣꯏ꯫ ꯀꯣꯔꯧ ꯃꯆꯦꯗ ꯐꯣꯟꯗꯣ ꯄꯤꯁꯤꯜꯂꯦ꯫ ꯀꯅꯥꯅꯣ ꯕꯨꯡꯉꯣ? ꯅꯣꯏ ꯍꯦꯔꯣꯅꯦ꯫ ꯑꯁꯤ ꯍꯥꯏꯅ ꯀꯣꯔꯧ ꯏꯃꯨꯡꯗ ꯆꯦꯟꯁꯟꯈ꯭ꯔꯦ꯫ ꯑꯁꯤ ꯑꯉꯥꯡꯁꯦ ꯌꯦꯡꯉꯨꯅꯦ, ꯑꯍꯟꯅꯦ ꯑꯉꯥꯡꯅꯦ ꯈꯪꯗ꯭ꯔꯦ ꯍꯥꯏꯕ꯫ ꯊꯣꯏꯕꯤ ꯐꯣꯟꯗꯣ ꯑꯃꯨꯛ ꯄꯥꯏ꯫ ꯇꯥꯕ꯭ꯔꯣ ꯌꯥꯝꯕꯨꯡ? ꯇꯥꯏꯌꯦ꯫ ꯀꯩ ꯂꯩꯔꯒꯦ? ꯀꯩꯝ ꯂꯩꯇꯦꯗ, ꯁꯨꯝ ꯇꯧꯔꯛꯄꯅꯦ꯫ ꯑꯗꯨꯑꯣꯏꯗꯤ ꯌꯥꯝꯕꯨꯡ, ꯑꯩ ꯑꯉꯥꯡ ꯇꯨꯏꯁꯟ ꯂꯣꯏꯔꯒ ꯇꯧꯔꯛꯂꯒꯦ꯫ ꯍꯣꯏ, ꯍꯣꯏ, ꯊꯝꯃꯒꯦꯀꯣ ꯑꯗꯨꯗꯤ꯫ ꯑꯁꯤ ꯍꯥꯏꯅ ꯄꯣꯏꯔꯩ ꯐꯣꯟꯗꯣ ꯀꯛꯊꯠꯂꯤ꯫ ꯑꯗꯨꯒ ꯃꯣꯃꯣꯟ ꯅꯣꯛꯆꯗꯨꯅ, "ꯑꯩꯈꯣꯏ ꯀꯣꯔꯧꯁꯦ ꯌꯥꯏꯅꯦ꯫ ꯀꯣꯔꯧꯅ ꯏꯕꯥꯏ ꯏꯕꯥꯏ ꯀꯧꯔꯁꯤꯗ ꯀꯩꯗꯧꯗꯣꯔꯤꯒꯦ? ꯃꯄꯥ ꯀꯅꯥꯅ ꯃꯣꯗꯣ ꯂꯩꯁꯤꯟꯗꯣꯔꯤꯒꯦꯕ? ꯊꯣꯏꯕꯤꯗꯤ ꯑꯩ ꯈꯛꯀꯤ ꯑꯣꯏꯅꯤ꯫" ꯃꯟꯗꯥꯁꯨ ꯁꯥꯟꯇꯤꯒꯤ ꯃꯅꯥꯛ ꯆꯪꯉꯛꯇꯨꯅ, "ꯃꯥꯕꯣꯛ, ꯀꯀꯥꯗꯤ? ꯅꯣꯏ ꯀꯀꯥꯒꯤꯗꯤ ꯀꯥꯏꯗ ꯑꯣꯏꯅꯤ? ꯊꯣꯡꯒꯥꯜꯗ ꯊꯣꯛꯑꯝꯕꯅꯤ꯫ ꯊꯦꯡꯉꯁꯤꯐꯥꯎꯅꯦ ꯍꯟꯖꯤꯜꯂꯛꯅꯤ ꯈꯪꯗꯕꯅꯤ꯫" "ꯍꯣꯏ, ꯑꯗꯣ ꯃꯥꯕꯣꯛ, ꯀꯩ ꯌꯦꯟꯁꯥꯡ ꯆꯥꯅꯤꯡꯒꯦ? ꯑꯩꯒꯤꯗꯤ ꯏꯆꯥꯅ ꯊꯣꯡꯕꯗꯣ ꯑꯃ ꯍꯦꯛꯇ ꯌꯥꯏꯗ꯫" "ꯑꯗꯨꯗꯤ ꯃꯥꯕꯣꯛ, ꯑꯆꯝꯕ ꯑꯣꯏꯅ ꯊꯣꯡꯉꯒꯦ, ꯑꯗꯨꯒ ꯑꯩꯈꯣꯏꯒꯤꯅ ꯌꯦꯟ ꯊꯣꯡꯉꯒꯦ꯫" "ꯍꯣꯏ, ꯍꯣꯏ, ꯅꯣꯏ ꯌꯥꯝꯕꯨꯡ ꯄꯣꯏꯔꯩꯗ ꯍꯥꯏꯔꯨꯔꯣ꯫" "ꯍꯣꯏ ꯃꯥꯕꯣꯛ꯫" ꯃꯟꯗꯥ ꯄꯣꯏꯔꯩꯒꯤ ꯀꯥꯗ ꯂꯥꯛꯏ꯫ ꯄꯣꯏꯔꯩ ꯃꯣꯃꯣꯟ ꯅꯣꯛꯇꯨꯅ ꯂꯩꯔꯝꯕꯗꯨ ꯎꯕꯗ ꯃꯟꯗꯥꯗꯣ ꯊꯋꯥꯏ ꯅꯨꯡꯉꯥꯏꯇꯅ ꯁꯨꯛꯇꯣꯛꯑꯒ ꯍꯥꯏꯔꯛꯄꯅꯤ, "ꯄꯥꯈꯪ ꯑꯔꯤꯕ, ꯑꯍꯥꯎꯕ ꯄꯤꯖꯅꯤ ꯍꯥꯏꯔꯒ ꯀꯩꯝ ꯄꯤꯖꯗꯦꯅꯦ꯫" ꯄꯣꯏꯔꯩꯁꯨ ꯃꯟꯗꯥꯒꯤ ꯃꯇꯧ ꯑꯗꯨꯗ, "ꯍꯣꯔꯦꯟ ꯑꯣꯀꯦ ꯔꯣꯜꯗꯣ ꯑꯣꯏꯅ ꯂꯩꯔꯨꯔꯒꯦ꯫ ꯑꯁ ꯇꯜꯂꯦ, ꯅꯪꯒꯤ ꯔꯣꯜ ꯑꯃꯗꯨꯗꯤ ꯀꯣꯟꯅꯗꯦꯕ꯫ ꯑꯗꯨꯏ ꯁꯔꯨꯛꯅꯦ ꯀꯦꯖꯤ 1 ꯐꯠ ꯂꯩꯔꯒ ꯊꯣꯡꯊꯔꯒ ꯆꯥꯁꯦꯕ꯫" "ꯍꯣꯏꯕ, ꯃꯁꯤ ꯑꯉꯥꯡꯁꯤꯗꯤꯕ, ꯆꯥꯁꯤ ꯆꯥꯁꯤ꯫" "ꯆꯥꯁꯤ ꯆꯥꯁꯤ ꯅꯠꯇꯦ ꯌꯥꯝꯕꯨꯡ꯫ ꯂꯤꯔ ꯂꯤꯔꯒ ꯂꯤꯛꯄ ꯍꯦꯟꯖꯤꯜꯂꯛꯑꯦꯗꯣ, ꯌꯥꯝꯕꯨꯡꯗ ꯇꯧꯔꯦ꯫" "ꯑꯉꯥꯡꯅ ꯂꯩꯔꯣꯏꯁꯅꯤꯍꯦ꯫ ꯉꯥꯗꯕꯨ ꯂꯤꯔ ꯂꯤꯔ ꯐꯖꯕꯅꯦ꯫ ꯌꯥꯝꯕꯨꯡ ꯅꯪꯗꯤ ꯂꯤꯔ ꯂꯤꯔꯒ ꯁꯨꯝ ꯈꯨꯏꯗꯔꯛꯑꯦ꯫ ꯉꯥꯛꯇꯪ ꯍꯤꯞꯄꯁꯦ ꯌꯥꯗꯦꯅꯦꯀꯣ꯫ ꯍꯜꯂꯛꯑꯒ ꯍꯤꯞꯄꯣꯕ꯫ ꯑꯩ ꯐꯠ ꯂꯩꯔꯛꯑꯒꯦ, ꯅꯪꯅꯦ ꯆꯥ ꯀꯞ ꯑꯍꯥꯎꯕ ꯑꯃ ꯂꯣꯜꯂꯝꯃꯣ꯫" ꯃꯟꯗꯥ ꯅꯣꯛꯐꯦꯠ ꯇꯧꯖꯗꯨꯅ, "ꯍꯣꯏ ꯌꯥꯝꯕꯨꯡ ꯄꯣꯏꯔꯩ꯫" ꯑꯁꯤ ꯍꯥꯏꯅ ꯃꯟꯗꯥ ꯃꯈꯥꯗ ꯀꯨꯝꯊꯈ꯭ꯔꯦ꯫ ꯄꯣꯏꯔꯩꯗꯣ ꯃꯆꯤꯟꯗ ꯁꯣꯜꯂꯤ꯫ ꯑꯩꯁꯤꯕꯨ ꯀꯌꯥꯝ ꯂꯤꯔꯒꯦ ꯍꯥꯏ ꯋꯥꯅꯤ? ꯑꯔꯤꯕ ꯑꯔꯤꯕꯅ ꯀꯣꯛꯀ ꯉꯥꯎꯏ ꯃꯌꯥꯝꯁꯦ꯫ ꯑꯁꯣꯝꯗꯁꯨ ꯈꯣꯏꯃꯨ ꯏꯃꯨꯡꯗ ꯆꯪꯂꯛꯇꯨꯅ, "ꯂꯤꯟꯊꯣꯏ, ꯀꯩꯗꯧꯔꯒꯦ ꯇꯥꯆꯣ? ꯅꯣꯏ ꯗꯥ ꯇꯥꯏꯕꯪꯗꯣ ꯑꯩꯈꯣꯏ ꯊꯣꯡꯒꯥꯜꯗ ꯂꯩꯍꯧꯕꯅꯤ, ꯃꯇꯣꯝꯇ ꯒꯥꯔꯤ ꯃꯆꯥꯗꯨꯗ꯫" "ꯑꯦ, ꯀꯩꯅꯣ, ꯑꯁꯦꯡꯕꯩꯔꯣ?" "ꯎꯝ, ꯑꯁꯦꯡꯕꯒꯤꯅꯦ꯫ ꯅꯕꯥꯅꯤꯕꯨ ꯎꯅꯅꯤ ꯍꯥꯏꯅꯕ꯭ꯔꯣ?" "ꯀꯥꯏꯗꯩꯅꯣꯗ, ꯃꯇꯣꯝꯇ ꯎꯅꯒꯦ ꯎꯅꯒꯦꯅꯅꯦ ꯁꯣꯔꯒ ꯍꯣꯟꯗꯦ꯫ ꯑꯩꯁꯨ ꯏꯃꯥꯅꯒ ꯏꯁꯧ ꯂꯥꯡꯕꯗꯨꯗ ꯈꯣꯏꯗꯧ ꯁꯥꯎꯅꯤꯡꯗꯅ ꯐꯣꯟꯗꯣ ꯀꯛꯊꯠꯄ꯫ ꯑꯝꯇꯅꯦ ꯐꯠ ꯎꯅꯔꯒ ꯊꯥꯗꯣꯛꯄꯤꯈꯣ, ꯅꯨꯡꯉꯥꯏꯇꯦꯅꯦ ꯃꯤꯗꯣ꯫ ꯂꯩꯖꯁꯅꯤ ꯃꯥꯏꯅ꯫" "ꯑꯗꯣ ꯃꯥꯁꯨ ꯐꯣꯟꯒ ꯇꯧꯔꯛꯇ꯭ꯔꯣ ꯂꯥꯛꯏꯅ?" "ꯀꯥꯏꯗꯩꯅꯣꯗ, ꯑꯩꯅ ꯐ꯭ꯂꯥꯏꯠ ꯃꯨꯠ ꯊꯝꯕꯅꯦ꯫" "ꯂꯤꯟꯊꯣꯏ, ꯅꯪ ꯄꯥꯞꯁꯣꯏ ꯄꯨꯗꯣꯏ ꯃꯥꯟꯁꯤꯜꯂꯛꯑꯦꯗ꯫" "ꯀꯩꯒꯤ?" "ꯃꯤꯅ ꯑꯁꯨꯛ ꯌꯥꯝ ꯅꯨꯡꯁꯤꯕꯤꯔꯤꯁꯦ ꯅꯪ ꯀꯌꯥꯝ ꯎꯗ꯭ꯔꯥꯕ? ꯑꯇꯩ ꯑꯇꯩ ꯅꯨꯄꯥ ꯑꯣꯏꯔꯗꯤꯅꯦ ꯏꯕꯦꯝꯃ ꯅꯪ ꯑꯥꯎꯠ ꯇꯧꯕꯤꯔꯗꯕꯅꯦ꯫ ꯇꯥꯆꯣ, ꯅꯪ ꯁꯤꯗꯤꯕ꯫" "ꯂꯤꯟꯊꯣꯏ, ꯌꯦꯡꯉꯣ, ꯅꯨꯡꯁꯤꯕꯁꯦ ꯃꯤ ꯑꯃꯒ ꯑꯃꯒ ꯃꯥꯟꯅꯗꯕꯅꯦ꯫" "ꯀꯃꯥꯏꯅꯅꯣ ꯇꯥꯆꯣ?" "ꯅꯨꯡꯁꯤꯕꯒꯤ ꯑꯁꯦꯡꯕ ꯋꯥꯍꯟꯊꯣꯛ ꯉꯁꯤ ꯐꯥꯎꯕ ꯀꯅꯥꯝꯇꯅ ꯃꯄꯨꯡ ꯐꯥꯅ ꯍꯥꯏꯕ ꯉꯝꯗꯦ꯫ ꯑꯗꯨꯅ ꯑꯩꯒꯤ ꯋꯥꯈꯜꯗꯗꯤ ꯂꯤꯟꯊꯣꯏ, ꯇꯥꯏꯕꯪꯅ ꯅꯪꯕꯨ ꯌꯥꯝ ꯅꯨꯡꯁꯤꯕ ꯃꯥꯜꯂꯤ꯫" "ꯇꯥꯆꯣ, ꯑꯗꯨꯗꯤ ꯑꯩꯁꯨ ꯈꯪꯉꯦ꯫ ꯏꯃꯥ ꯃꯅꯤꯡꯗ ꯆꯪꯈ꯭ꯔꯤꯉꯩꯁꯤꯗꯅꯦ ꯐꯠ ꯑꯝꯇ ꯎꯅꯊꯣꯛꯎꯔꯣ꯫" "ꯍꯣꯏ ꯇꯥꯆꯣ, ꯑꯩ ꯑꯝꯇ ꯐꯠ ꯑꯝꯇ ꯎꯅꯍꯧꯔꯒꯦ꯫ ꯑꯃꯨꯛ ꯀꯥꯏꯅꯕꯒ ꯉꯝꯃꯔꯣꯏꯕ꯫" "ꯍꯣꯏ, ꯍꯣꯏ, ꯑꯃꯨꯛ ꯆꯪꯗꯤ ꯆꯪꯉꯛꯎꯀꯣ꯫" ꯂꯤꯟꯊꯣꯏ ꯐꯃꯨꯡꯗꯒꯤ ꯐꯟ ꯆꯣꯡꯊꯗꯨꯅ ꯊꯣꯡꯒꯥꯜꯂꯣꯝꯗ ꯊꯣꯛꯂꯛꯄꯅꯤ꯫ ꯇꯥꯏꯕꯪ ꯒꯥꯔꯤ ꯃꯆꯥꯗꯨꯗ ꯐꯝꯗꯨꯅ ꯂꯩꯔꯤ꯫ ꯂꯤꯟꯊꯣꯏꯗꯣ ꯁꯥꯎꯁꯤꯟꯅꯕ ꯁꯥꯗꯨꯅ ꯇꯥꯏꯕꯪꯒꯤ ꯃꯅꯥꯛꯇ ꯐꯠ ꯆꯪꯁꯤꯜꯂꯤ꯫ "ꯗꯥ ꯇꯥꯏꯕꯪ, ꯅꯪ ꯁꯤꯗ ꯀꯩꯗꯧꯔꯤꯅꯣ?" "ꯀꯩꯝ ꯇꯧꯗꯦꯗ꯫" "ꯑꯗꯨꯒ ꯀꯩꯒꯤ ꯑꯩꯈꯣꯏ ꯊꯣꯡꯒꯥꯜꯁꯤꯗ ꯂꯩꯔꯝꯃꯤꯕ?" ꯇꯥꯏꯕꯪ ꯇꯞꯂꯞꯄ ꯈꯣꯟꯖꯦꯜꯗ ꯍꯥꯏꯔꯛꯄꯅꯤ꯫ "ꯂꯤꯟꯊꯣꯏ, ꯑꯩ ꯁꯣꯏꯈ꯭ꯔ ꯃꯥꯜꯂꯦ꯫" "ꯀꯩꯒꯤ?" "ꯅꯪꯕꯨ ꯎꯅꯁꯦ ꯎꯅꯁꯦ ꯍꯥꯏꯔꯨꯕꯒꯤ꯫" "ꯅꯪ ꯑꯩꯁꯦ ꯌꯥꯝ ꯎꯅꯅꯤꯡꯕ꯭ꯔꯥꯕ?" "ꯂꯤꯟꯊꯣꯏ, ꯑꯩ ꯅꯪꯕꯨ ꯌꯥꯝ ꯅꯨꯡꯁꯤꯌꯦ꯫ ꯈꯪꯗꯦ, ꯃꯤꯀꯨꯞ ꯈꯨꯗꯤꯡꯁꯨ ꯅꯪꯕꯨ ꯎꯅꯤꯡꯉꯤ꯫ ꯅꯪꯒꯤ ꯈꯣꯟꯖꯦꯜꯗꯁꯨ ꯑꯗꯨꯝ ꯇꯥꯅꯤꯡꯉꯒ ꯂꯩ꯫" "ꯍꯣꯏꯁꯦ, ꯗꯥ ꯇꯥꯏꯕꯪ, ꯑꯩꯁꯨ ꯅꯪ ꯅꯨꯡꯁꯤꯌꯦꯕ꯫ ꯑꯗꯨꯒ ꯑꯗꯨꯃꯥꯏꯅ ꯇꯧꯔꯤꯗꯤ ꯀꯩꯒꯤ?" "ꯈꯪꯗꯤꯌꯦ꯫" "ꯍꯣꯏꯁꯦ, ꯑꯩ ꯆꯠꯈ꯭ꯔꯒꯦ꯫ ꯅꯪꯒꯤ ꯔꯥꯃꯦꯟꯁꯨ ꯂꯩꯔꯛꯄꯅꯦ꯫" ꯂꯤꯟꯊꯣꯏ ꯇꯥꯏꯕꯪꯗ ꯃꯨꯟꯅ ꯌꯦꯡꯗꯨꯅ, "ꯗꯥ ꯇꯥꯏꯕꯪ, ꯅꯪ ꯑꯩꯁꯦ ꯀꯌꯥꯝ ꯅꯨꯡꯁꯤ?" "ꯊꯣꯏ, ꯑꯩ ꯅꯪꯕꯨ ꯊꯃꯣꯏ ꯁꯦꯡꯅ ꯅꯨꯡꯁꯤ꯫ ꯀꯅꯥ ꯄꯜꯂꯒ ꯋꯥꯁꯛꯎꯒꯦ?" "ꯐꯔꯦ ꯑꯗꯨꯗꯤ, ꯑꯩꯁꯨ ꯅꯪꯅ ꯍꯥꯏꯕ ꯂꯣꯏꯅ ꯌꯥꯔꯒꯦ꯫ ꯑꯗꯨꯏꯗꯤ ꯅꯪ ꯁꯥꯎꯔꯣꯏ ꯍꯥꯏꯌꯣ꯫" "ꯁꯥꯎꯔꯣꯏꯅꯦ꯫" "ꯏꯕꯥꯅꯤ ꯉꯁꯤ ꯆꯦꯜꯂꯁꯤ꯫ ꯑꯗꯨ ꯑꯣꯏꯔꯗꯤ ꯃꯤꯀꯨꯞ ꯈꯨꯗꯤꯡ ꯅꯪꯒꯤ ꯁꯛꯇꯝꯁꯨ ꯄꯦꯟꯅ ꯌꯦꯡꯖꯔꯅꯤ, ꯅꯪꯒꯤ ꯈꯣꯟꯖꯦꯜꯁꯨ ꯄꯦꯟꯅ ꯇꯥꯔꯅꯤ꯫" ꯂꯤꯟꯊꯣꯏꯗꯣ ꯇꯥꯁꯤꯟꯅꯗꯕ ꯁꯥꯗꯨꯅ ꯈꯨꯝꯂꯛꯄꯅꯤ꯫ "ꯀꯩ ꯍꯥꯏꯕꯅꯣ?" "ꯏꯕꯥꯅꯤ ꯆꯦꯜꯂꯁꯦ ꯍꯥꯏꯕ꯫"